ꯃꯐꯝꯁꯤꯗ ꯀꯣꯏꯁꯥ ꯁꯥꯠꯂꯦ ꯑꯗꯨꯒ ꯑꯁ ꯅꯪꯗꯤ ꯑꯆꯤꯛꯄ ꯃꯐꯝꯁꯤꯗ ꯃꯇꯣꯝꯗꯒ ꯐꯝꯗꯅ ꯂꯩꯔꯝꯃꯤꯅꯦ ꯑꯦ ꯁ꯭ꯄꯥꯏꯅꯤꯅꯦ ꯀꯩꯅꯣ 이베마 ꯅꯣꯡ ꯅꯤꯅꯤ ꯌꯦꯡꯅ ꯐꯥꯎ ꯌꯥꯗ꯭ꯔꯕꯣ ꯅꯪꯕꯣ ꯁꯦꯟꯁꯦ ꯅꯣꯏꯗ ꯁꯟꯗꯣꯛꯇꯣꯏ ꯁꯔꯨꯛꯄꯨꯗꯤꯅꯦ ꯑꯩꯈꯣꯏ ꯌꯨꯝ ꯄꯥꯅꯕ ꯑꯎꯟꯄꯣꯠ ꯑꯣꯏꯅ ꯇꯨꯡꯁꯤꯟꯖꯒꯦ ꯈꯪꯕ꯭ꯔꯥ ꯃꯁꯤꯗ ꯐꯩ ꯐꯠꯇꯦ ꯍꯥꯏꯔꯛꯀꯅꯨꯀꯣ ꯑꯩꯁꯨ ꯃꯇꯝ ꯈꯨꯗꯤꯡꯃꯛꯇ ꯍꯨꯟꯗꯨꯅꯇ ꯂꯥꯛꯄ ꯅꯠꯇ꯭ꯔꯣ ꯄꯩꯁꯥꯗꯨꯕꯣ ꯏꯁꯧ ꯏꯔꯥꯡ ꯍꯦꯂꯥꯡ ꯀꯩ ꯂꯩꯁꯥꯕꯤꯅꯣ ꯅꯪꯕꯣ ꯀꯔꯤ ꯑꯩꯕꯨ ꯏꯁꯧ ꯂꯥꯡꯕꯤ ꯀꯥꯏꯅꯒ ꯑꯩ ꯃꯁꯤ ꯇꯧꯅꯨ ꯇꯧꯅꯨ 이베마 ꯅꯨꯡꯗ ꯄꯨꯒꯤꯅꯣ ꯄꯨꯒꯤꯅꯣ ꯑꯗꯒꯤ ꯁꯤꯅꯅꯦ ꯉꯔꯥꯡ ꯁꯦꯟꯗꯣꯏ ꯄꯤꯔꯛꯇꯕꯒꯤ ꯑꯗꯨ ꯑꯃꯨꯛ ꯍꯟꯅ ꯅꯪꯒꯤ ꯄꯩꯁꯥ ꯐꯪꯗ꯭ꯔꯦ ꯌꯥꯔꯦ ꯁꯦꯟꯗꯣꯏ ꯄꯤꯔꯛꯀꯥꯟꯗꯅꯦ ꯁꯤꯡꯕꯤꯔꯒꯦ ꯐꯪꯗ꯭ꯔꯦ ꯀꯅꯥꯅꯣ ꯁꯤꯅ ꯅꯪꯗꯤ ꯁꯤꯒꯨꯝꯕꯒꯁꯦ ꯌꯥꯝ ꯈꯪꯅꯔꯤꯖꯥꯠꯅꯤꯅꯦ ꯀꯗꯥꯏꯗꯩ ꯅꯨꯄꯤꯅ ꯇꯧꯔꯛꯏꯁꯤꯅ ꯆꯠꯊꯣꯛꯑꯣ ꯁ꯭ꯋꯥꯏꯗ ꯋꯥꯔꯤ ꯅꯨꯡꯉꯥꯏꯅ ꯁꯥꯔꯤꯉꯩꯁꯤꯗ ꯍꯦ ꯅꯨꯄꯤ ꯀꯗꯥꯏꯗꯒꯤꯅꯣ ꯅꯪ ꯁꯣꯅꯣ ꯆꯨꯕꯤꯗ ꯅꯁꯝꯗꯨ ꯐꯣꯏꯔꯣ ꯅꯪ ꯑꯦ ꯁꯝ ꯐꯣꯏꯕꯤꯒꯦ ꯀꯥꯏꯔꯤ ꯏꯕꯦꯝꯃ ꯅꯪ ꯑꯣꯏꯅ ꯐꯣꯏꯕꯤꯒꯦ ꯇꯧꯉꯝꯕꯤ ꯐꯥꯎꯕꯤ ꯅꯕꯤꯁꯤꯡꯁꯦ ꯍꯦ ꯅꯣꯏ ꯁ꯭ꯋꯥꯏꯗ ꯈꯥꯝꯃꯦ ꯈꯥꯝꯃꯤꯅꯦ ꯀꯥꯏꯗ ꯈꯪꯗꯦꯅꯦ ꯁꯟꯒ ꯆꯠꯄ ꯍꯦꯛ ꯃꯥꯟꯅꯗꯅ ꯀꯗꯥꯏ ꯁꯤꯠꯀꯗꯣ ꯄꯤꯔꯣ ꯁꯤꯠꯇꯤ ꯂꯧꯕꯤꯈ꯭ꯔꯅꯣ ꯀꯔꯤ ꯁꯤꯠ ꯂꯧꯅꯨ ꯀꯥꯏ ꯑꯗꯨꯗꯤ ꯂꯨꯄꯥ 10 ꯄꯤꯔꯣ ꯈꯨꯂꯪꯒ ꯀꯧꯗ꯭ꯔꯤꯌꯦ ꯆꯠꯂꯣ ꯑꯗꯨꯗꯤ ꯁ꯭ꯋꯥꯏ ꯈꯥꯝꯅꯨ ꯆꯠꯂꯣ ꯖꯥꯕꯤꯁꯤ